ꯃꯌꯥꯝ ꯅꯨꯡꯉꯥꯏꯕꯤꯔꯤ? ꯃꯌꯥꯝ, ꯑꯩ ꯉꯁꯤꯁꯨ ꯃꯌꯥꯝꯗ ꯑꯅꯧꯕ ꯕ꯭ꯂꯣꯛ ꯑꯃ ꯃꯌꯥꯝꯗ ꯑꯩ ꯈꯨꯗꯣꯜ ꯇꯝꯖꯒꯦ꯫ ꯑꯗꯣ ꯑꯩ ꯉꯁꯤꯁꯦ ꯕ꯭ꯂꯣꯛ ꯁꯦꯝꯒꯦ ꯍꯥꯏꯅꯗꯤ ꯑꯩ ꯊꯣꯛꯂꯛꯄ ꯅꯠꯇꯦꯕ, ꯍꯧꯖꯤꯛꯁꯦ ꯅꯨꯃꯤꯗꯥꯡ ꯋꯥꯏꯔꯝ ꯑꯣꯏꯔꯦ꯫ ꯑꯗꯣ ꯑꯩꯅ ꯂꯩꯔꯤꯕ ꯃꯐꯝꯁꯤꯗꯒꯤ, ꯁꯤꯗꯒꯤ ꯈꯤꯇꯪ ꯆꯠꯂꯒꯀꯣ, ꯁꯤꯗꯒꯤ ꯁꯛꯇꯗꯤ ꯎꯔꯦꯕ ꯑꯩꯅ ꯃꯐꯝꯗꯣ꯫ ꯑꯗꯣ ꯑꯩꯒꯤ ꯃꯅꯤꯡꯗꯅꯦꯕ ꯑꯩꯅ ꯆꯠꯇꯣꯏꯁꯦ꯫ ꯁꯤꯗ ꯑꯩꯈꯣꯏꯒꯤ ꯈ꯭ꯔꯤꯁꯃꯥꯁꯀꯤꯀꯣ, ꯇꯥꯡ 25ꯗ ꯄꯥꯡꯊꯣꯛꯀꯗꯧꯔꯤꯕ ꯑꯩꯈꯣꯏꯒꯤ ꯈ꯭ꯔꯤꯁꯃꯥꯁꯀꯤ ꯄꯣꯠ ꯆꯩ ꯌꯣꯜꯂꯦꯅ ꯍꯥꯏꯌꯦꯕ꯫ ꯑꯗꯨꯗ ꯑꯩꯗꯣ ꯆꯪꯉꯒ ꯀꯃꯥꯏ ꯀꯃꯥꯏꯅ ꯇꯧꯒꯦꯗꯣ ꯃꯌꯥꯝꯗꯣ ꯎꯠꯆꯔꯛꯀꯦ꯫ ꯑꯗꯣ ꯉꯁꯤ ꯕ꯭ꯂꯣꯛ ꯁꯦꯝꯒꯦꯅꯗꯤ ꯄ꯭ꯂꯥꯟ ꯇꯧꯕ ꯅꯠꯇꯦ꯫ ꯑꯩꯗꯣ ꯑꯩꯈꯣꯏ ꯃꯄꯥꯟ ꯊꯣꯛꯂꯛꯄꯅꯤ, ꯏꯟꯖꯥꯡ ꯅꯥꯄꯤ ꯈꯔ ꯂꯩꯁꯦꯅ꯫ ꯑꯗꯨꯒ ꯑꯗꯨꯃꯥꯏꯅ ꯁꯨꯃꯥꯏꯅ ꯁꯤꯗꯒꯤ ꯎꯕꯗꯨꯗ ꯑꯩꯅꯀꯣ, "ꯑꯦ, ꯁꯤꯁꯨ ꯁꯦꯝꯖꯤꯜꯂꯒꯦꯀꯣꯅ" ꯑꯩꯅ ꯑꯩꯒꯤ ꯐꯣꯟꯗꯒꯤ ꯑꯗꯨꯝ ꯁꯦꯝꯃꯒ ꯃꯌꯥꯝꯗ ꯑꯩ ꯊꯥꯒꯠꯆꯔꯒꯦ꯫ ꯃꯌꯥꯝ ꯌꯦꯡꯃꯤꯟꯅꯁꯤ꯫ ꯃꯌꯥꯝ ꯅꯨꯡꯉꯥꯏꯕꯤꯔꯤ? ꯃꯌꯥꯝ, ꯑꯩꯒ ꯄ꯭ꯔꯇꯤꯛꯀ ꯍꯧꯖꯤꯛ ꯂꯥꯛꯏꯅꯦ, ꯏꯃꯥꯟꯅꯕ ꯐꯦꯁꯀ꯫ ꯑꯗꯣ ꯑꯩꯅ ꯂꯥꯛꯏꯕ ꯃꯐꯝꯁꯤꯀꯣ, ꯑꯩꯈꯣꯏꯒꯤ ꯈ꯭ꯔꯤꯁꯃꯥꯁ ꯃꯌꯥꯒꯤꯀꯣ, ꯑꯩꯈꯣꯏꯒꯤ ꯀꯩ ꯍꯥꯏꯅꯤ, ꯗꯨꯀꯥꯟ ꯍꯥꯡꯕ ꯍꯥꯏꯇꯥꯔꯦ꯫ ꯑꯗꯣ ꯑꯩ ꯃꯌꯥꯝꯗꯣ ꯎꯠꯆꯔꯛꯀꯦ꯫ ꯑꯗꯣ ꯁꯨꯃꯥꯏꯅ ꯑꯁꯤ ꯑꯩꯈꯣꯏꯒꯤ ꯕꯥꯏ ꯕꯥꯏ ꯅ꯭ꯌꯨ ꯌꯔ ꯈ꯭ꯔꯤꯁꯃꯥꯁꯀꯤ ꯗꯨꯀꯥꯟ ꯃꯌꯥꯝ ꯑꯃ ꯍꯥꯡꯉꯦ꯫ ꯑꯩꯈꯣꯏꯒꯤ ꯁ꯭ꯇꯣꯜꯅꯦ ꯍꯥꯡꯉꯤꯁꯦ꯫ ꯑꯁꯤ ꯑꯩꯈꯣꯏꯒꯤ ꯈ꯭ꯔꯤꯁꯃꯥꯁ ꯇ꯭ꯔꯤꯁꯤ ꯂꯩꯔꯦ, ꯂꯩꯁꯥꯕꯤ ꯃꯌꯥꯝ꯫ ꯑꯁꯤꯗ ꯑꯩꯈꯣꯏꯒꯤ ꯍꯜꯂꯣ ꯇꯥꯏ, ꯑꯉꯥꯡꯅ ꯍꯜꯂꯣ ꯍꯥꯏꯔꯦꯕ꯫ ꯑꯗꯣ ꯑꯁꯤꯁꯦ ꯑꯩꯈꯣꯏꯒꯤ ꯈ꯭ꯔꯤꯁꯃꯥꯁ ꯇ꯭ꯔꯤ ꯃꯌꯥꯝꯁꯦ, ꯁꯤꯁꯦ ꯈ꯭ꯔꯤꯁꯃꯥꯁ ꯂꯥꯛꯇꯧꯔꯦꯕꯀꯣ꯫ ꯑꯗꯨꯗꯨꯒꯤ ꯑꯁꯤ ꯑꯉꯥꯡꯒꯤ ꯁꯥꯟꯅꯄꯣꯠ, ꯑꯗꯒꯤ ꯌꯨꯝꯗ ꯗꯦꯀꯣꯔꯦꯁꯟ ꯇꯧꯅꯕ ꯉꯥꯛꯇꯅꯤ꯫ ꯑꯗꯣ ꯀꯩꯀꯩ ꯌꯥꯎꯏ ꯁꯨꯝ ꯎꯠꯆꯔꯛꯀꯦ꯫ ꯑꯗꯣ ꯗꯤꯁꯀꯣ ꯂꯥꯏꯠ ꯌꯥꯎꯔꯦ, ꯗꯤꯁꯀꯣ ꯂꯥꯏꯠ꯫ ꯀꯩꯅꯣꯒꯤ ꯈ꯭ꯔꯤꯁꯃꯥꯁꯀꯤ ꯇꯨꯄꯤ꯫ ꯑꯁꯤꯗꯤ, ये तो ब्रो, ये तो सारा सारा क्रिसमस का है। हाँ। फेस, क्या देख रहा है? देखो, चॉपिंग बोर्ड है। हाँ, चॉपिंग बोर्ड। ꯇꯤꯜꯍꯧ ꯆꯅꯝ ꯁꯦꯝꯅꯅꯕ꯫ इसमें चॉपिंग बोर्ड का क्या काम है? ꯁꯤ ꯑꯩꯈꯣꯏꯒꯤ ꯑꯉꯥꯡꯒꯤ ꯑꯣꯏꯅ ꯌꯣꯜꯂꯦꯀꯣ, ꯈ꯭ꯔꯤꯁꯃꯥꯁꯀꯤ ꯁꯥꯟꯅꯄꯣꯠ ꯀꯔꯤ ꯀꯔꯥ꯫ ꯑꯗꯣ ꯑꯆꯥ ꯑꯊꯛꯇꯤ ꯌꯥꯎꯗ ꯃꯥꯜꯂꯦ꯫ क्या? ꯆꯥꯏꯅꯥ ꯋꯥꯂꯥ, ꯆꯥꯏꯅꯥꯒꯤ ꯃꯥꯜꯂꯦ ꯁꯤꯒꯤ ꯄꯣꯠ ꯆꯩꯁꯦ꯫ चाइना का माल है। По 50, по 70, по 30 можно. ꯂꯨꯄꯥ 800ꯅꯦ꯫ आ जाओ, निकलते। ꯑꯁꯤꯃꯗꯤ ꯑꯩꯈꯣꯏꯒꯤ ꯁ꯭ꯅꯣꯅꯦ꯫ ꯑꯁꯤ ꯌꯦꯡꯉꯨꯅꯦ, ꯂꯨꯄꯥ 1000 ꯄꯤ ꯑꯁꯤꯁꯦ꯫ 10,000. ꯅꯣ, 10,000, 1,000꯫ ꯑꯣ꯫ 10,000. ꯑꯣ, 10,000ꯅꯦ ꯁꯤ꯫ ꯑꯣ, ꯂꯨꯄꯥ 10,000ꯕ꯫ ꯇꯣ ꯑꯁꯤꯁꯦ꯫ ꯁꯤꯁꯦ ꯂꯨꯄꯥ 10,000꯫ That's all. What is this? What is this? Halwa, halwa. हलवा बोले तो? It's for chocolate. Halwa. You know, we made it in India. ओ, वो हलवा जो इंडिया वाला? हाँ। ꯑꯣ꯫ ये वैसा है यहाँ पे। ये ꯑꯠꯆꯥ, ꯁꯤꯗꯁꯨ ꯏꯔꯦꯀꯣ꯫ ꯑꯩꯈꯣꯏ ꯍꯜꯋꯥ, ꯃꯣꯏꯒꯤ ꯃꯔꯣꯟꯗ ꯍꯜꯋꯥ ꯍꯥꯏ꯫ ꯁꯤ ꯑꯩꯈꯣꯏꯒꯤ ꯍꯜꯋꯥꯗꯨꯅꯤ꯫ ये वैसा हलवा है। ꯑꯗꯨꯅ ꯍꯥꯏꯁꯦ, ꯒ꯭ꯌꯥꯟ ꯇꯥꯗꯦ꯫ ꯁꯤ ꯃꯣꯏꯒꯤ ꯆꯣꯀ꯭ꯂꯦꯠꯀꯤ꯫ देसी घी वाला है ये, जम्मू। ꯑꯠꯆꯥ꯫ Чтобы было видно, что ты действительно на Бабу. Video भी बना लो। वीडियो बना रहे हैं अभी। ꯃꯌꯥꯝ, ꯑꯁꯤꯁꯦ ꯑꯩꯅ ꯐꯣꯇꯣ ꯀꯥꯞꯄꯩ ꯃꯥꯅ ꯄꯥꯏꯍꯜꯂꯦꯕ ꯁꯤꯒꯤ ꯃꯄꯨꯁꯤꯅ꯫ Okay, okay. ꯀꯝ꯫ ꯑꯁꯤꯒꯤ ꯃꯐꯝꯁꯤꯗ ꯀꯩ ꯀꯩ ꯌꯥꯎꯒꯦ ꯑꯃꯨꯛ ꯌꯦꯡꯉꯒꯦ꯫ ꯄꯣꯠꯁꯤꯗꯤ ꯏꯃꯥꯟ ꯃꯥꯟꯅꯩ, ꯑꯗꯨꯒ ꯑꯁꯤꯒꯤ ꯃꯐꯝꯁꯤꯅ ꯀꯩꯅꯣꯅꯦ꯫ ꯑꯩꯈꯣꯏꯒꯤ ꯑꯩꯅ ꯍꯧꯖꯤꯛ ꯄꯥꯏꯔꯝꯕ ꯀꯩꯅꯣꯗꯣ ꯌꯦꯡꯉꯨꯀꯣ꯫ ꯑꯩꯈꯣꯏꯒꯤ ꯑꯁꯤꯗꯤ ꯄꯥꯝꯕꯅꯤ ꯃꯤ ꯃꯌꯥꯝꯅ꯫ ꯑꯊꯤ ꯅꯥꯜꯂꯦ ꯁꯤꯁꯦ꯫ ꯑꯣ, ꯈꯨꯅꯥꯜꯁꯦ ꯊꯤ ꯅꯥꯜꯂꯦ ꯁꯤꯗꯤ꯫ ꯄꯣꯁꯇꯤ ꯇꯥꯏꯌꯦ ꯁꯤꯗꯤ꯫ ꯄꯩꯁꯥ ꯀꯌꯥ ꯄꯤꯒꯦ ꯍꯪꯒꯦꯀꯣ꯫ ꯑꯁꯤꯁꯦ ꯌꯥꯝ ꯅꯥꯜꯂꯦ꯫ ꯁꯤꯁꯦ ꯄꯩꯁꯥ ꯀꯌꯥ ꯄꯤꯕꯅꯣ ꯍꯪꯒꯦ꯫ ꯁ꯭ꯀꯨꯜ ꯀꯥ? 4,000 ꯄꯤ ꯁꯤꯁꯦ, ꯂꯨꯄꯥ 4,000 ꯄꯤ꯫ ꯁꯣ ꯃꯆꯥ ꯃꯆꯥꯁꯦ 2,000 2,000 ꯑꯣꯏꯔꯝꯃꯅꯤ, ꯁꯤꯅ 4,000 ꯄꯤꯔꯛ ꯇꯥꯔꯗꯤꯀꯣ꯫ ꯑꯗꯣ ꯄꯩꯁꯥ ꯌꯥꯝꯅ ꯊꯥꯗꯅꯕꯅꯦ ꯐꯦꯁꯇꯤꯚꯦꯜꯁꯦ, ꯆꯍꯤ ꯑꯃꯗ ꯑꯃꯨꯛꯇꯪ ꯂꯥꯛꯆꯕꯅꯤꯅꯀꯣ꯫ ꯁꯤ ꯈ꯭ꯔꯤꯁꯃꯥꯁ ꯃꯌꯥꯝ ꯌꯣꯜꯂꯦ, ꯅꯥꯜꯂꯦ꯫ ꯁꯤꯅ ꯑꯩꯈꯣꯏꯒꯤ ꯗꯨꯀꯥꯟ ꯃꯄꯨꯅꯤ꯫ ꯅꯥꯜꯂꯦ ꯌꯥꯝ ꯗꯨꯀꯥꯟꯁꯤꯁꯨ꯫ ꯍꯥꯏꯕꯗꯣ, ꯑꯩꯅ ꯂꯩꯔꯤꯕ ꯁꯤꯇꯤꯁꯤꯗ ꯑꯩꯈꯣꯏꯒꯤ ꯈ꯭ꯔꯤꯁꯃꯥꯁ ꯁꯦꯂꯦꯕ꯭ꯔꯦꯠ ꯇꯧꯔꯤꯁꯦ ꯗꯦꯠ 25ꯇ ꯑꯃ ꯇꯧꯔꯅꯤꯗꯅ, ꯑꯗꯨꯗꯨꯒ ꯗꯦꯠ 7ꯗ ꯑꯃꯒ ꯇꯧꯗꯣꯏꯅꯦ꯫ ꯑꯗꯣ ꯑꯩ ꯌꯥꯝꯅꯗꯤ ꯈꯪꯗꯦꯕꯀꯣ, ꯀꯔꯝꯕ ꯀꯩꯅꯣ ꯃꯣꯏꯗꯤ ꯑꯣꯔꯊꯣꯗꯣꯛꯁꯅ ꯇꯥꯡ ꯀꯌꯥ ꯇꯧꯒꯦ ꯈꯣꯠꯀꯦ ꯑꯗꯨ ꯍꯥꯏꯕꯗꯨꯗꯤ꯫ ꯑꯗꯨꯒ ꯗꯦꯠ 7ꯗ ꯑꯃ, ꯑꯅꯤꯔꯛ ꯇꯧꯋꯦ ꯍꯥꯏꯕꯗꯤ ꯑꯩꯅꯗꯤ ꯈꯪꯉꯦ꯫ ꯑꯗꯣ ꯌꯥꯝꯅꯗꯤ ꯐꯖꯩ ꯃꯐꯝꯁꯦ꯫ ꯑꯗꯣ ꯑꯩꯗꯣ ꯕ꯭ꯂꯣꯛ ꯁꯦꯝꯒꯦ ꯂꯥꯛꯄ ꯅꯠꯇꯦꯕ, ꯃꯄꯥꯟ ꯁꯨꯝ ꯊꯣꯛꯂꯛꯄꯗ ꯁꯨꯝ ꯗꯨꯀꯥꯟ ꯑꯣꯏꯅ ꯂꯩꯔꯝꯕꯗꯣ, ꯑꯗꯨꯗꯤ ꯐꯠ ꯂꯥꯎꯅ ꯂꯥꯛꯁꯜꯂꯤꯅꯦ ꯑꯩꯈꯣꯏꯁꯦ ꯆꯪꯉꯒ꯫ ꯈ꯭ꯔꯤꯁꯃꯥꯁꯀꯤ ꯅꯨꯡꯁꯤꯕ ꯑꯉꯥꯡ ꯃꯆꯥꯒꯤ ꯗ꯭ꯔꯦꯁ ꯑꯁꯤꯗ ꯌꯣꯜꯂꯦ꯫ ꯑꯉꯥꯡꯁꯤꯡꯒꯤ ꯗ꯭ꯔꯦꯁꯅꯦ ꯁꯤꯁꯦ, ꯈ꯭ꯔꯤꯁꯃꯥꯁꯀꯤ꯫ ꯑꯗꯨꯒ ꯑꯩꯈꯣꯏꯒꯤ ꯔꯤꯕꯟꯒꯨꯝꯕꯁꯨ ꯃꯌꯥꯝ, Jingle bells. ꯃꯌꯥꯝ꯫ The jingle bells. ꯁꯤꯗ ꯑꯩꯈꯣꯏꯒꯤ ꯔꯤꯕꯟꯁꯀꯨꯝꯕꯁꯨ ꯃꯌꯥꯝ ꯌꯣꯜꯂꯦ꯫ ꯅꯥꯜꯂꯦꯀꯣ꯫ ꯄꯩꯁꯥꯗꯤ ꯊꯥꯗꯕꯖꯥꯠꯅꯤ ꯃꯣꯏꯁꯦ꯫ ꯈ꯭ꯔꯤꯁꯃꯥꯁꯀꯤ ꯃꯌꯥꯝ ꯏꯆꯤꯟ ꯏꯅꯥꯎ ꯈ꯭ꯔꯤꯁꯇꯤꯌꯥꯟꯁꯤꯡꯒꯤ ꯑꯩꯈꯣꯏꯒꯤ ꯃꯣꯏ ꯐꯦꯁꯇꯤꯚꯦꯜ ꯌꯧꯔꯛꯑꯕꯅꯤꯅꯀꯣ꯫ ꯑꯗꯨꯒꯤꯅꯤ ꯁꯤꯗ ꯌꯣꯟꯅꯩ ꯃꯌꯥꯝꯁꯦ꯫ ꯁꯤꯁꯦ ꯃꯑꯣꯡ ꯃꯥꯟꯗꯅ ꯌꯥꯝꯅ ꯇꯥꯡꯕꯅꯦ꯫ ꯑꯗꯨꯒ ꯅꯥꯀꯟꯗ ꯂꯩꯁꯦ ꯄꯥꯔꯛꯅꯦꯕꯀꯣ꯫ ꯄꯥꯔꯛꯁꯦ ꯑꯩꯈꯣꯏꯒꯤ ꯂꯝꯍꯥꯡꯅꯦ ꯁꯤꯁꯦ꯫ ꯃꯤꯗꯤ ꯌꯥꯝꯃꯦ꯫ ꯐꯦꯁ, ꯀꯝ, ꯀꯝ, ꯀꯝ꯫ ꯑꯣ, ꯑꯁꯤꯁꯨ ꯌꯣꯜꯂꯤꯅꯦ ꯃꯣꯏꯁꯦ꯫ ꯕꯦꯠꯃꯦꯟ꯫ ꯑꯁꯤꯁꯦ ꯃꯣꯏꯗꯤ ꯄꯩꯁꯥ ꯌꯥꯝꯅ ꯊꯥꯗꯕꯅꯦꯕꯀꯣ꯫ ꯑꯗꯨꯒꯤ ꯑꯁꯤ ꯃꯌꯥꯝꯁꯦ ꯃꯑꯣꯡ ꯃꯥꯟꯗꯅ ꯌꯥꯝꯅ ꯇꯥꯡꯉꯦ꯫ ꯑꯗꯣ ꯁꯤꯒꯤ ꯃꯐꯝ ꯈꯛꯇ ꯅꯠꯇꯦꯗ, ꯁ꯭ꯇꯣꯜꯁꯦ ꯃꯈꯜ ꯃꯈꯜ ꯃꯌꯥꯝ ꯂꯩꯌꯦ꯫ ꯑꯗꯣ ꯑꯩꯅ ꯁ꯭ꯋꯥꯏꯁꯤꯅ ꯑꯩꯈꯣꯏꯒꯤ ꯑꯅꯛꯄ ꯃꯐꯝ ꯑꯣꯏꯕ ꯍꯥꯏꯇꯥꯔꯦ꯫ ꯑꯩꯈꯣꯏꯅ ꯂꯩꯔꯤꯕ ꯃꯐꯝꯗꯨꯗꯒꯤ ꯈꯔ ꯑꯅꯛꯄ ꯃꯐꯝ ꯑꯣꯏꯕꯗꯣ, ꯑꯗꯨꯗꯨꯒꯤꯅꯦ ꯁꯤꯁꯦ꯫ ꯑꯩꯈꯣꯏꯁꯦ ꯚꯤꯗꯤꯑꯣ ꯈꯔ ꯅꯝꯃꯦ ꯁꯨꯝ ꯑꯩꯅ, ꯔꯁꯤꯌꯥꯗꯁꯨ ꯈ꯭ꯔꯤꯁꯃꯥꯁꯀꯤ ꯄꯣꯠ ꯆꯩ ꯌꯣꯜꯂꯤꯀꯣ꯫ ꯑꯗꯣ ꯑꯩꯅ ꯂꯩꯔꯤꯕ ꯂꯩꯀꯥꯏꯁꯤꯒꯤꯅ ꯑꯁꯤ ꯃꯐꯝꯁꯦ ꯈꯛꯇꯅꯦꯕꯀꯣ꯫ ꯑꯗꯣ ꯑꯇꯣꯞꯄ ꯂꯩꯀꯥꯏꯗꯁꯨꯀꯣ, ꯃꯣꯏꯒꯤ ꯑꯇꯣꯞꯄ ꯃꯐꯝꯗꯁꯨ ꯁꯨꯃꯥꯏꯅ ꯃꯥꯒꯤ ꯃꯥꯒꯤ ꯑꯦꯔꯤꯌꯥ ꯄꯥꯔꯛꯇ ꯁꯨꯃꯥꯏꯅ ꯑꯩꯈꯣꯏꯒꯤ ꯁ꯭ꯇꯣꯜ ꯐꯝꯅꯩꯌꯦ꯫ ꯑꯗꯣ ꯑꯩꯒꯤꯁꯤꯅ ꯑꯅꯛꯄ ꯑꯣꯏꯕꯒꯤ ꯁ꯭ꯋꯥꯏꯁꯦ ꯈꯤꯇꯪ ꯎꯠꯂꯛꯄꯅꯦ꯫ ꯃꯤ ꯊꯤ ꯌꯣꯜꯂꯦ, ꯃꯤ ꯊꯤ ꯂꯩꯅꯩ꯫ ꯑꯗꯣ ꯃꯣꯏ ꯈ꯭ꯔꯤꯁꯃꯥꯁꯁꯦ ꯑꯗꯨꯅ ꯃꯌꯥꯝ, ꯈ꯭ꯔꯤꯁꯇꯤꯌꯥꯟ ꯀꯥꯡꯕꯨ, ꯙꯔꯃ ꯆꯠꯆꯕ ꯀꯥꯡꯕꯨ, ꯑꯩꯒꯤ ꯕꯔꯣꯜꯒꯤ ꯁꯥꯏꯠꯇꯒꯤ Happy Merry Christmas, Merry Christmas, ꯅꯨꯡꯉꯥꯏ ꯌꯥꯏꯐꯕ ꯑꯣꯏꯔꯣ ꯃꯌꯥꯝ꯫ ꯑꯩꯒꯤ ꯏꯃꯥꯟꯅꯕ ꯐꯣꯇꯣ ꯀꯥꯞꯀꯦꯌꯦ꯫ ꯑꯁꯤꯅꯦ ꯑꯩꯈꯣꯏꯅ ꯍꯧꯖꯤꯛ ꯂꯩꯔꯤꯁꯦ꯫ ꯃꯣꯏꯁꯦ ꯃꯌꯥꯝ ꯆꯥꯎꯋꯦ ꯃꯐꯝ꯫ ꯑꯩꯈꯣꯏꯁꯦ ꯁꯤꯗꯒꯤ ꯊꯣꯛꯂꯛꯀꯗꯧꯔꯦ ꯈ꯭ꯔꯤꯁꯃꯥꯁꯀꯤ꯫ ꯁꯤꯗꯒꯤ ꯍꯦꯟꯅ ꯆꯥꯎꯕꯁꯨ ꯌꯥꯎꯋꯦ꯫ ꯃꯣꯏꯁꯨ ꯈ꯭ꯔꯤꯁꯃꯥꯁꯀꯤ ꯄꯣꯠ ꯆꯩ ꯂꯩꯕ ꯂꯥꯛꯆꯔꯤꯅꯦ ꯐꯦꯃꯤꯂꯤꯒ꯫ ꯁꯤꯁꯤꯅ ꯃꯄꯥꯟꯅꯦ, ꯑꯩꯅ ꯉꯁꯥꯏ ꯆꯪꯉꯛꯄꯗꯣ꯫ ꯑꯁꯤꯁꯤꯅ ꯅꯨꯃꯤꯗꯥꯡ ꯋꯥꯏꯔꯝ ꯑꯣꯏꯔꯦ꯫ ꯃꯄꯥꯟꯅꯦ ꯁꯤꯁꯦ꯫ ꯑꯩ ꯉꯁꯥꯏ ꯂꯥꯛꯃꯤꯟꯅꯕ ꯏꯃꯥꯟꯅꯕꯁꯤꯡꯗꯨꯅꯦ꯫ ꯑꯩꯈꯣꯏꯗꯣ ꯁꯤꯗꯒꯤ ꯔꯨꯝꯗꯒꯤ ꯊꯣꯛꯂꯒ ꯁꯨꯝ ꯚꯤꯗꯤꯑꯣ ꯅꯝꯅꯤꯅ ꯄ꯭ꯂꯥꯟ ꯂꯩꯇꯦꯕ꯫ ꯑꯩꯅ, "ꯁꯤꯗꯤ ꯁꯨꯝ ꯅꯝꯖꯤꯜꯂꯁꯤꯔꯥꯅ" ꯅꯝꯖꯟꯕꯅꯦ꯫ ꯑꯗꯣ ꯃꯌꯥꯝ, ꯑꯩꯒꯤ ꯚꯤꯗꯤꯑꯣꯁꯦ ꯂꯣꯏꯐꯥꯎ ꯌꯦꯡꯕꯤꯕꯒꯤ ꯊꯥꯒꯠꯆꯔꯤ꯫ Thank you. ꯑꯗꯨꯒ Merry Christmas. Merry Christmas. Merry Christmas and Happy New Year. ꯌꯦ꯫ ꯑꯗꯣ ꯃꯌꯥꯝ, ꯃꯦꯔꯤ ꯈ꯭ꯔꯤꯁꯃꯥꯁꯁꯨ ꯅꯨꯡꯉꯥꯏꯅ ꯄꯥꯡꯊꯣꯛꯄꯤꯔꯣ, ꯑꯗꯨꯒ ꯕꯥꯏ ꯕꯥꯏ ꯅ꯭ꯌꯨ ꯌꯔꯁꯨ ꯅꯨꯡꯉꯥꯏꯅ ꯑꯣꯏꯕꯤꯔꯣ꯫ ꯑꯩꯈꯣꯏꯁꯤ ꯑꯦꯗꯚꯥꯟꯁꯅꯦ, ꯑꯦꯗꯚꯥꯟꯁ꯫ ꯑꯗꯣ ꯑꯩꯁꯦ ꯌꯥꯝ ꯏꯪꯉꯦ, ꯈꯨꯠꯁꯦ ꯗꯔ ꯗꯔ ꯈꯞꯆꯜꯂꯦ, ꯗꯔ ꯏꯪꯕꯒꯤ꯫ ꯑꯗꯨꯅ ꯑꯩꯒꯤ ꯕ꯭ꯂꯣꯒꯁꯦ ꯂꯣꯏꯁꯤꯟꯖꯔꯒꯦ ꯃꯌꯥꯝ꯫ ꯑꯩꯈꯣꯏꯁꯦ ꯄꯣꯠ ꯆꯩ ꯈꯔ ꯂꯩꯔꯒ ꯏꯃꯨꯡꯗ ꯆꯪꯉꯅꯤ꯫ ꯑꯗꯨꯅ ꯑꯩꯒꯤ ꯕ꯭ꯂꯣꯒꯁꯦ ꯂꯣꯏꯁꯤꯟꯖꯔꯒꯦ꯫ ꯌꯥꯝ ꯏꯪꯁꯨ ꯏꯪꯉꯦꯕ ꯍꯧꯖꯤꯛꯁꯦꯀꯣ꯫ ꯑꯗꯣ ꯎꯟ ꯑꯃꯨꯛ ꯇꯥꯏ, ꯑꯃꯨꯛ ꯇꯥꯗꯦ ꯇꯧꯋꯦꯕ꯫ ꯑꯗꯣ ꯇꯥꯔꯛꯑꯅꯤ ꯑꯃꯨꯛ ꯍꯌꯦꯡ ꯍꯪꯆꯤꯠ ꯂꯩꯔꯗꯤ꯫ ꯑꯗꯨꯅ ꯑꯩ ꯚꯤꯗꯤꯑꯣꯁꯦ ꯁ꯭ꯋꯥꯏꯗ ꯂꯣꯏꯁꯤꯟꯖꯔꯒꯦ ꯃꯌꯥꯝ꯫ До свидания, ꯌꯥꯏꯐꯔꯦ ꯃꯌꯥꯝ, ꯀꯪꯂꯩꯄꯥꯛꯅ ꯌꯥꯏꯐꯔꯦ ꯃꯌꯥꯝ꯫